ꯑꯦ ꯃꯁꯤꯒꯤ ꯅꯨꯄꯤꯁꯦ ꯑꯩꯅ ꯏꯁꯤꯡ ꯊꯝꯕꯇꯪ ꯉꯥꯏꯔꯦ ꯃꯥ ꯍꯥꯟꯅ ꯀꯔꯝ ꯁꯔꯒ ꯆꯪꯉꯛꯈ꯭ꯔꯕꯅꯤꯅ ꯈꯪꯗꯦ ꯁꯤ ꯌꯥꯎꯗꯕꯁꯦ ꯀꯩꯝ ꯌꯥꯎꯗꯕꯁꯦ ꯀꯩꯝ ꯈꯪꯗꯕꯅꯤ ꯍꯥꯏꯕ ꯀꯔꯤꯅꯣ ꯏꯆꯦ ꯅꯪꯒꯤ ꯗ꯭ꯔꯦꯁꯁꯨ ꯆꯞ ꯃꯥꯟꯅꯕ ꯑꯃ ꯁꯦꯠꯂꯦ ꯍꯥꯏꯕꯁꯤꯅ ꯑꯩꯒ ꯀꯔꯤꯅꯣ ꯃꯆꯨꯒ ꯆꯞ ꯃꯥꯟꯅꯩ ꯍꯥꯏꯕ ꯅꯪꯕꯨ ꯐꯤꯁꯦ ꯑꯩ ꯅꯪ ꯀꯔꯤ ꯁꯦꯠꯂꯤ ꯀꯔꯤ ꯁꯦꯠꯇꯦ ꯑꯗꯣ ꯌꯦꯡ ꯂꯩꯗꯥꯏꯅꯦ ꯑꯗꯨꯒ ꯁꯦꯠꯂꯣ ꯍꯥꯏꯔꯣ ꯑꯩ ꯐꯤꯁꯦ ꯃꯥꯟꯅꯗꯅ ꯃꯈꯜ ꯀꯔꯤ ꯁꯦꯠꯂꯣ ꯍꯪꯉꯣ ꯍꯥꯏꯔꯕ ꯑꯩ ꯅꯉꯣꯟꯗ ꯐꯖꯗꯦ ꯍꯥꯏꯕꯅꯤ ꯏꯆꯦ ꯑꯩꯒ ꯆꯞ ꯃꯥꯟꯅꯕ꯭ꯔꯣ ꯐꯖꯕ꯭ꯔꯣ ꯅꯪꯕꯨ ꯆꯞ ꯃꯥꯟꯅꯕꯗꯣ ꯑꯩꯒꯤꯁꯦ ꯎꯕꯗꯒꯤ ꯅꯪꯅ ꯂꯩꯈꯤꯕ ꯅꯠꯇ꯭ꯔꯣ ꯑꯩ ꯅꯪꯒꯤꯗꯣ ꯎꯗ ꯂꯩꯕ ꯅꯠꯇꯦ ꯑꯗꯨꯗꯤꯅꯦ ꯐꯖꯩꯌꯦꯅ ꯂꯩꯖꯕ ꯈꯪꯉꯕ ꯑꯗꯨꯅꯤꯗꯅ ꯐꯖꯩꯌꯦꯅ ꯂꯩꯕꯗꯣ ꯑꯩꯒꯤꯁꯦ ꯍꯥꯟꯅ ꯂꯩꯔꯕꯅꯤꯅꯅꯦ ꯅꯪꯒꯤꯗꯣ ꯀꯣꯟꯅ ꯂꯩꯔꯕꯅꯤꯅꯅꯦ ꯑꯗꯨꯗꯤ ꯑꯩ ꯅꯉꯣꯟꯗ ꯏꯅꯥꯎ ꯉꯁꯤꯗꯤ ꯀꯩ ꯁꯦꯠꯂꯨꯒꯦꯅ ꯍꯪꯉꯨ ꯍꯥꯏꯔꯣ ꯅꯨꯡꯇꯤꯒꯤ ꯃꯥꯟꯅꯕꯗꯣ ꯐꯖꯗꯦ ꯍꯥꯏꯕꯅꯤꯗ ꯏꯆꯦ ꯉꯁꯤꯗꯣ ꯃꯥꯟꯅꯗꯕ ꯑꯗꯨꯅꯅꯦ ꯗ꯭ꯔꯦꯁꯇꯣ ꯂꯩꯕ ꯃꯇꯝꯗꯅꯦ ꯌꯦꯡꯉ ꯂꯩꯇꯥꯕ ꯑꯩꯒꯤ ꯂꯩꯕꯗꯤ ꯗ꯭ꯔꯦꯁ ꯃꯥꯟꯅꯅ ꯂꯩꯔꯁꯨꯅꯦ ꯅꯨꯃꯤꯠꯀꯤꯅꯦ ꯁꯦꯝꯃꯤꯟꯅꯔꯒ ꯂꯣꯏꯔꯦ ꯗ꯭ꯔꯦꯁ ꯃꯥꯟꯅꯔꯁꯨ ꯀꯩꯝ ꯀꯥꯏꯄꯣꯠꯇꯤ ꯈꯪꯕ ꯏꯆꯦ ꯑꯗꯨꯗꯤ ꯐꯤꯁꯦ ꯅꯉꯣꯟꯗ ꯌꯦꯡꯉ ꯁꯦꯠꯂꯣ ꯍꯥꯏꯔꯕ ꯑꯩ ꯌꯦꯡꯉꯒ ꯁꯦꯠꯄ ꯁꯦꯠꯇꯕ ꯎꯔꯗꯤ ꯍꯣꯡꯗꯣꯛꯀꯗꯕ ꯈꯪꯉꯕ ꯑꯉꯥꯡ ꯅꯪꯅ ꯍꯣꯡꯗꯣꯛꯇꯅ ꯑꯩꯅ ꯍꯣꯡꯗꯣꯛꯀꯗ꯭ꯔꯣ ꯅꯪ ꯂꯥꯛꯇ꯭ꯔꯤꯉꯩꯗꯒꯤ ꯁꯤꯒꯤ ꯐꯤꯁꯤꯅ ꯇꯩꯅ ꯌꯥꯝ ꯄꯥꯝꯕꯒꯤꯅꯦ ꯂꯩꯈꯤꯕ ꯑꯗꯨꯒꯤ ꯑꯩꯅꯅꯦ ꯇꯣꯏꯅ ꯁꯦꯠꯂꯤꯕ ꯑꯩꯁꯨꯅꯦ ꯑꯩꯈꯣꯏ ꯋꯥꯗꯨꯗꯤ ꯌꯥꯝ ꯐꯖꯩꯌꯦ ꯑꯩꯉꯣꯟꯗ ꯑꯗꯨꯅ ꯁꯦꯠꯄꯅꯤ ꯈꯪꯉꯕꯣ ꯑꯗꯨꯗꯤꯅꯦ ꯃꯤꯅ ꯁꯦꯠꯄꯁꯨ ꯌꯦꯡꯕꯤꯔꯛꯀꯅꯣ ꯆꯣꯛ ꯆꯦꯟꯒꯅꯣ ꯏꯋꯥꯅꯅꯦ ꯁꯤꯒꯤ ꯗ꯭ꯔꯦꯁꯁꯤꯒ ꯄꯥꯝꯖꯩ ꯍꯥꯏꯅꯅꯦ ꯍꯝꯕ ꯁꯤꯒꯗꯤ ꯁꯥꯕꯤꯔꯤ ꯈꯪꯕ ꯃꯄꯥꯟꯁꯦ ꯃꯆꯨ ꯃꯥꯟꯅꯔꯒꯅꯦ ꯁꯟ 35ꯗ ꯁꯥꯕꯤꯕꯅꯦꯁꯦꯏꯋꯥꯅ ꯈꯪꯉꯕ ꯅꯪꯒꯤ ꯁꯟ 35 ꯅꯠꯇ꯭ꯔꯣ ꯑꯩꯒꯤꯁꯦ ꯁꯥꯃꯨ 35 ꯁꯥꯃꯨ 35ꯅ ꯁꯥꯃꯨ ꯀꯥꯏꯅ ꯉꯥꯁꯦ ꯏꯆꯦ ꯎꯗ꯭ꯔꯤꯉꯩꯗ ꯇ ꯂꯣꯠꯁꯜꯍꯧꯒꯦ ꯏꯋꯥꯒꯤ ꯆꯥꯛꯁꯤ ꯃꯈꯥꯏ ꯑꯝꯇ ꯂꯣꯠꯁꯜꯍꯧꯒꯦ ꯏꯆꯦ ꯎꯗ꯭ꯔꯤꯉꯩꯗ ꯏꯋꯥꯗꯪ ꯄꯤꯖꯒꯦ ꯇꯣꯝꯕꯤ ꯇꯣꯝꯕꯤ ꯀꯩꯅꯣ ꯏꯆꯦꯗꯨ ꯌꯥꯝ ꯊꯤꯅ ꯀꯧꯏꯗꯨꯕꯣ ꯀꯩꯅꯣ ꯅꯪ ꯉꯁꯥꯏ ꯇꯧꯔꯤꯗꯣ ꯉꯁꯥꯏ ꯍꯥꯏꯔꯣꯏꯒꯦꯅ ꯍꯥꯏꯗꯕꯅꯦ ꯀꯩꯗꯧꯔꯒꯦ ꯍꯥꯏꯁꯤꯕꯣ ꯀꯩꯅꯣ ꯅꯪꯒꯤ ꯔꯨꯝꯁꯤꯕꯨ ꯐꯥꯟ ꯑꯝꯇ ꯂꯩꯇꯕ꯭ꯔꯣ ꯑꯥꯂꯦ ꯇꯨ ꯃꯃꯤꯁꯤꯁꯨ ꯎꯗꯦ ꯅꯪꯅ ꯉꯁꯥꯏ ꯇꯧꯔꯤꯗꯣ ꯀꯩꯅꯣ ꯍꯥꯏꯕꯅꯤꯗ ꯀꯩꯗꯧꯔꯒꯦ ꯅꯋꯥꯒꯤ ꯆꯥꯛ ꯄꯨꯈꯝꯗ ꯉꯥ ꯂꯣꯠꯂ ꯍꯥꯞꯄꯤꯗꯣ ꯑꯩ ꯎꯔꯕꯅꯤ ꯏꯃꯤꯠꯁꯤꯅ ꯏꯅꯦꯝꯕꯣꯛꯀꯤ ꯃꯃꯥꯡꯗ ꯍꯥꯏꯔꯣꯏꯒꯦꯅ ꯍꯥꯏꯗꯕꯅꯦ ꯅꯪꯅ ꯇꯧꯕꯗꯨꯗꯤ ꯑꯩꯁꯨ ꯇꯧꯕꯅꯤ ꯑꯩ ꯀꯥꯏꯗ ꯇꯧꯏꯕ ꯆꯥꯛꯈꯨꯝꯗꯕꯨꯅꯦ ꯏꯆꯦꯅ ꯍꯦꯛ ꯆꯪꯉꯕꯗꯤꯅꯦ ꯈꯪꯕ꯭ꯔꯥ ꯑꯗꯨꯃꯥꯏꯅ ꯇꯧꯗ꯭ꯔꯕꯅꯦ ꯑꯩꯁꯦ ꯑꯍꯥꯟꯕ ꯇꯧꯖꯔꯝꯗꯕꯅꯤ ꯅꯪ ꯍꯦꯛ ꯏꯃꯨꯡꯁꯤꯒ ꯂꯥꯛꯄ ꯅꯨꯃꯤꯠꯇꯒꯤꯅꯦ ꯏꯋꯥꯁꯤ ꯉꯥ ꯃꯇꯨꯡ ꯑꯃ ꯆꯥꯕ ꯐꯪꯗ꯭ꯔꯕꯅꯤ ꯅꯪꯅ ꯅꯋꯥꯗ ꯉꯥ ꯍꯨꯔꯥꯟ ꯍꯥꯠꯂꯕꯗꯒꯤ ꯑꯩꯁꯨ ꯇꯧꯕ ꯍꯧꯕ ꯍꯦꯛ ꯂꯥꯛꯄꯗꯒꯤꯅꯦ ꯏꯃꯨꯡꯁꯦ ꯈꯪꯕ꯭ꯔꯥ ꯃꯦꯟ ꯃꯥꯟ ꯇꯥꯅ ꯂꯩꯇ꯭ꯔꯕꯅꯤ ꯑꯍꯥꯟꯕꯗꯤ ꯌꯥꯝ ꯅꯨꯡꯁꯤꯗꯅ ꯂꯩꯔꯝꯃꯤ ꯅꯪ ꯂꯥꯛꯄ ꯆꯍꯤ ꯐꯥꯗ꯭ꯔꯤ ꯍꯥꯏꯕꯅꯤ ꯅꯋꯥꯗꯣ ꯈꯨꯗꯣꯝꯕꯤꯗ ꯂꯩꯈ꯭ꯔꯦ 이때기수니 한번 이끼는 맞췄느라니 한번 누빠가 너무 톡 해하던가. 오, 아코이들이 얌 산자박이 칸브라. 마마도 와마 하이방감디, 마나우 누파도 와마 하이방감디. 너희는 까리 너 너희 락바다기 이시민 마다드라바니. 아코이기수니 남다 왕왕들이 이끼를 보면 시보 왕왕 그러고. 아두디 막도 아이니 맞지 하디 맞다이마. 맞지 아마 오이버기니 이제 또 탐비리 하던가. 맞지도 꽁꽁꽁꽁 더 이러고 있는 합니다. 이끼도 오시나 이끼리 땀만이 아한덕이 땀만이. 이베만 난 파탄다박이네 나 와도나 소이 타도 비랑만 이베만 난 야로. 아코이디니 타도 비로이 암다 이끼기두니 짝하니 카이네라가. 타도 비로리 아코이디 아이 야오드나 싹스 코마 마사니 큰자다바도. 아두 야오드리 레이방 암다바도. 아두는니 눈티기 카나보이 케이보이 painadana lainari singdo akhoi ni oinazariba noi dine khanabagi ni makhonduna ni akhoi se tagrani matagong inimbokduna ni phamani masu do changa tumin khamido kari akhoi bu kai de khanadana o yare ai loi ta dai nanga chingmana baga ngamjaro iche wanta hange tawbani kaidawale anna pa do paw horoko haurakteda mayambasu phawte kedowi khongde moi bani do kai chakrabani paw amta phawrok do tawse khangene moi bani bu ga dawraba khangde phone sine se so zum lai phone tawredana hawre busy se so thanglo thangla te ke dai khangde ha khangde ni aduni ko ji tawji tha phajile ni smai tawje kai dawraba handi khangde da yu wakhal se am nungai te da khangde ha ba wakhal ga nungai te kamai tawi ima wai ha ro su moi na nam da ni aduni moi di phone su lai no kan mes khong ma thang ki koi se hello 하 거리 그나 그이는 하시고 그좀 얇은 거 한번 다시 있지 하요 이따 이거니 거기는 방에서 눈빛 찌리 거리야 망이잖아 이 와도 좀 미워 보이는데 혼자 운이 이제는 희짱한 버디니 한번 너무 많이 더 드럽네 이와시 게임 짜본데 마양지 까까해 깡니 아이씨 그 이와디 양 퍼버기 누가 톡지에 이때 이거 근데 거기 못 가면 간다 그래 누시나 왜 와리 거랑 뭐 있는 거 따이도 또 있는 그냥 이제 하 이와지 좀 미워요 미